inside my palm. Play with me like cats and a string. ꯇꯥꯔꯒꯗꯤ ꯑꯗꯣ ꯑꯩ ꯇꯧꯔꯛꯅꯕꯗꯤ ꯇꯧꯒꯦ ꯂꯥꯏꯚꯇ ꯑꯣꯏꯅ ꯃꯤ ꯑꯍꯨꯝ ꯈꯟꯕꯗꯣ ꯑꯗꯨꯃꯥꯏꯅ You don't ever wanna set me free. You know I'm addicted to you, and it's twisted. You've been gifted with the evil voodoo. Got me coming back for more, even when I've been screwed. Dolls full of pins, pierce my heart straight through. I got issues in my head. I like you in my bed, but you keep me on red. Oh, everything is like a test. I better not stress, or I'll turn my face. I don't think you understand what you're doing, and my heart's black and blue from the bruising. I feel like when I'm with you I'm losing. I feel like you think that this amusing, sitting there gaslighting and confusing. Was it me? Is it me? Am I deluded? I'm the one who's always sorry, the conclusion. Even though I offer all of the solutions, I wish you loved me like I love you. It's stupid. When I'm alone with you I never feel lucid. I wish I wasn't struck by Cupid. I wish when I first saw you I knew this. When I'm with you I feel so useless. I feel diluted, my heart's been wounded. Still insecure like a dog. Never really know just what you want. With you I don't ever feel calm. I can feel the sweat inside my palm. Play with me like cats and a string. You don't understand the pain it brings. You don't ever wanna give me in. You don't ever wanna set me free. ꯃꯌꯥꯝ ꯑꯩ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯁꯕꯁꯀ꯭ꯔꯥꯏꯕ ꯇꯧꯗꯕ ꯌꯥꯎꯇꯥꯔꯗꯤ ꯃꯌꯥꯝ ꯁꯕꯁꯀ꯭ꯔꯥꯏꯕꯇꯨ ꯁꯨꯡꯁꯣꯏ ꯁꯣꯏꯗꯅ ꯇꯧꯁꯤꯟꯕꯤꯔꯝꯃꯣ ꯅꯣꯏꯒꯤ ꯁꯕꯁꯀ꯭ꯔꯥꯏꯕꯔ ꯑꯃꯈꯛꯇꯪꯅ ꯑꯩꯉꯣꯟꯗ ꯌꯥꯝ ꯚꯦꯜꯌꯨ ꯂꯩꯖꯩꯕꯀꯣ ꯑꯗꯣ ꯃꯌꯥꯝ ꯉꯁꯤꯗꯤ ꯄꯣꯔꯛ ꯑꯣꯏꯅ ꯆꯥꯔꯛꯑꯒꯦ ꯄꯣꯔꯛꯁꯦ ꯃꯤ ꯃꯌꯥꯝꯅ ꯆꯥꯔꯛꯑꯣꯗꯤ ꯍꯥꯏꯕꯅꯦ ꯑꯗꯣ ꯆꯒꯦꯝꯄꯣꯝꯕꯒ ꯑꯣꯛ ꯆꯒꯦꯝꯄꯣꯝꯕ ꯆꯥꯔꯛꯑꯣ ꯑꯗꯩꯗꯤ ꯄꯣꯔꯛꯀ ꯕꯤꯐꯀ ꯄꯨꯟꯅ ꯆꯥꯃꯤꯟꯅꯔꯛꯑꯣꯅ ꯍꯥꯏꯔꯛꯑꯦ ꯑꯣꯛ ꯃꯈꯣꯡ ꯆꯥꯔꯛꯑꯣꯒ ꯍꯥꯏꯌꯦꯕꯀꯣ ꯃꯌꯥꯝ ꯑꯗꯨ ꯃꯌꯥꯝ ꯍꯥꯏꯔꯛꯑꯦ ꯑꯗꯣ ꯏꯆꯝ ꯆꯝꯅ ꯑꯗꯨꯝ ꯄꯣꯔꯛ ꯊꯣꯡꯉꯦ ꯑꯗꯣ ꯃꯌꯥꯝ ꯁꯤꯒꯤ ꯄꯣꯔꯛ ꯊꯣꯡꯕꯁꯦ ꯑꯩꯒꯤ ꯁꯕꯁꯀ꯭ꯔꯥꯏꯕꯔ ꯏꯕꯨꯡ ꯑꯃꯅ ꯀꯃꯦꯟꯠꯀ ꯌꯥꯝꯅ ꯄꯤꯕ ꯇꯣꯞ ꯀꯃꯦꯟꯇꯔꯒ ꯇꯥꯕ ꯏꯕꯨꯡ ꯑꯃꯅ ꯆꯥꯔꯣꯅ ꯍꯥꯏꯕꯅꯦꯕꯀꯣ ꯑꯗꯣ ꯃꯥꯅꯁꯨ ꯀꯩꯅꯣ ꯇꯧꯕꯤꯔꯛꯑꯦ ꯆꯥꯔꯛꯑꯣ ꯍꯥꯏꯔꯒ ꯄꯩꯁꯥꯒ ꯊꯥꯕꯤꯔꯛꯑꯦꯕꯀꯣ ꯍꯥꯏꯗꯤ ꯁꯨꯝ ꯑꯩꯅ ꯆꯥꯕꯗꯣ ꯌꯦꯡꯅꯤꯡꯕꯩꯅꯦ ꯑꯗꯩ ꯑꯗꯨꯝ ꯅꯨꯡꯁꯤ ꯃꯃꯥꯡ ꯊꯣꯛ ꯍꯥꯏꯕꯗꯣ ꯑꯩꯁꯦ ꯊꯣꯛꯍꯜꯂꯝꯃꯒꯦ ꯑꯗꯣ ꯃꯥꯅ ꯁꯨꯃꯥꯏꯅ ꯍꯥꯏꯕꯤꯒꯅꯨ ꯍꯥꯏꯕꯅꯦ ꯑꯗꯣ ꯃꯃꯤꯡꯗꯤ ꯑꯗꯨꯝ ꯍꯥꯞꯆꯔꯝꯃꯔꯣꯏꯒꯦ ꯑꯗꯣ ꯊꯥꯒꯠꯆꯔꯤ ꯏꯕꯨꯡ ꯍꯥꯏꯗꯤ ꯌꯥꯝꯅ ꯍꯔꯥꯎꯋꯦꯕꯀꯣ ꯍꯥꯏꯕꯗꯤ ꯈꯪꯗꯦ ꯑꯩ ꯁꯨꯃꯥꯏꯅ ꯇꯧꯕꯁꯦ ꯑꯁꯦꯡꯕꯁꯨ ꯍꯔꯥꯎꯋꯦꯕꯀꯣ ꯃꯌꯥꯝ ꯑꯗꯣ ꯁꯤ ꯍꯥꯏꯖꯒꯦ ꯑꯗꯨꯒ ꯆꯥꯕ ꯍꯧꯔꯒꯦ ꯃꯌꯥꯝ ꯉꯁꯤꯗꯤ ꯆꯥꯕ ꯍꯧꯔꯒꯦ ꯂꯣꯏꯐꯥꯎ ꯌꯦꯡꯕꯤꯔꯣ ꯍꯥꯎꯗꯨꯅꯤ ꯃꯌꯥꯝ ꯑꯩ ꯃꯥꯎꯠ ꯑꯜꯁꯔ ꯇꯧꯔꯤ ꯑꯗꯨꯒ ꯃꯥꯎꯠ ꯑꯜꯁꯔ ꯇꯧꯕꯒꯤ ꯍꯤꯗꯥꯛ ꯃꯌꯥꯝ ꯑꯃ ꯍꯥꯏꯕꯤꯔꯛꯄ ꯃꯌꯥꯝꯗꯣ ꯊꯦꯡꯛ ꯌꯨ ꯁꯣ ꯃꯆ ꯐꯕꯨꯗꯤ ꯈꯔ ꯐꯔꯦ ꯆꯥꯕ ꯍꯧꯔꯒꯦ ꯃꯍꯤꯅꯦ ꯈꯨꯊꯣꯡꯁꯦ ꯅꯍꯥꯟꯒꯩ ꯑꯩꯅ ꯊꯣꯡꯗꯕ ꯃꯑꯣꯡ ꯑꯃꯅꯤ ꯊꯣꯡꯉꯤꯁꯦ ꯌꯥꯝ ꯏꯟꯖꯔꯛꯀꯦꯀꯣ ꯀꯃꯦꯟ ꯇꯧꯕꯤꯕ ꯀꯥꯎꯕꯤꯒꯅꯨ ꯋꯥꯎ ꯀꯔꯝꯕ ꯍꯥꯟꯅ ꯏꯟꯁꯤꯒꯦ ꯈꯜꯂꯤ ꯆꯥꯛ ꯍꯥꯟꯅ ꯏꯜꯂꯛꯀꯦꯕꯀꯣ ꯆꯥꯛ ꯑꯣꯛ
ꯑꯣꯛꯁꯦ ꯑꯣꯛ ꯃꯆꯥ ꯑꯃ ꯍꯥꯞꯄꯛꯀꯦ ꯃꯆꯥ ꯍꯥꯏꯕꯗꯤ ꯑꯩꯅ ꯌꯥꯝ ꯅꯨꯡꯉꯥꯏꯇ꯭ꯔꯤꯁꯦ ꯃꯌꯥꯝ ꯑꯩꯅ ꯅꯣꯏꯗ ꯏꯜꯂꯒ ꯑꯩꯅ ꯆꯥꯁꯟꯈꯤꯕꯗꯣ ꯑꯩ ꯌꯥꯝ ꯅꯨꯡꯉꯥꯏꯇꯦ ꯃꯥꯜꯂꯦꯕ ꯑꯗꯨꯒꯤꯅꯦ ꯑꯩꯅ ꯅꯍꯥꯟꯒꯩ ꯏꯟꯗ꯭ꯔꯤꯗꯣ ꯍꯥꯏꯗꯤ ꯅꯣꯏꯗ ꯏꯜꯂꯒ ꯑꯩꯅ ꯆꯥꯁꯟꯈꯤꯕꯗꯣ ꯑꯗꯨꯒꯤ ꯋꯥꯅꯤꯗ ꯑꯗꯣ ꯆꯤꯟꯗꯤ ꯈꯔ ꯅꯥꯏꯀꯣ ꯃꯌꯥꯝ ꯑꯍꯥꯟꯕ ꯁꯥꯏꯕꯗꯤ ꯅꯨꯡꯉꯥꯏꯔꯣꯏ ꯀꯨꯏꯅ ꯊꯣꯡꯕꯒꯤ ꯊꯥꯎ ꯃꯌꯥꯝ ꯊꯣꯛꯂꯛꯑꯦ ꯃꯌꯥꯝꯁꯤꯒꯤ ꯃꯁꯛ ꯐꯖꯕꯁꯦ ꯆꯥꯔꯒꯦ 우마라고 안 자를게 완전 하오래 ꯏꯝꯕꯥꯟꯁꯦ ꯑꯩ ꯇꯤꯃꯥꯟ ꯍꯜꯁꯔ ꯇꯧꯋꯦ ꯍꯥꯏꯕꯗꯣ ꯆꯤꯝꯕꯥꯟꯗꯤ ꯍꯦꯛ ꯁ꯭ꯋꯥꯏ ꯃꯄꯥꯟꯗꯅꯦꯕ ꯑꯗꯨꯅ ꯁꯥꯏꯕꯗ ꯑꯗꯨꯝ ꯊꯦꯡꯉꯦꯕꯀꯣ ꯃꯌꯥꯝ ꯑꯗꯨꯒꯤꯗꯃꯛꯇ ꯋꯥꯔꯧꯕꯤꯅꯨ ꯁꯤꯂꯣꯡꯗꯗꯤ ꯏꯪꯕꯅꯤꯅ ꯑꯣꯛ ꯆꯥꯕꯗꯣ ꯑꯗꯨꯝ ꯀꯩꯁꯨ ꯇꯧꯗꯦ ꯍꯥꯏꯗꯤ ꯁꯥꯔꯗꯤ ꯌꯥꯝꯗꯤ ꯆꯥꯅꯤꯡꯗꯕꯅꯦ ꯑꯗꯣ ꯁꯤꯗꯗꯤ ꯑꯗꯨꯝ ꯆꯥꯕ ꯌꯥꯔꯤ ꯍꯧꯖꯤꯛ
ꯁꯤꯒꯤ ꯃꯀꯨꯁꯦ ꯈꯔ ꯀꯜꯂꯦꯕ ꯉꯁꯥꯏꯗꯤ ꯊꯣꯠ ꯊꯣꯠ ꯂꯥꯎꯈꯤꯕꯅꯦꯕꯀꯣ khá quỳ là ngô của tôi sao Machal này hảo rồi gì đó thùng đi cái tảng trăm mẹ bà con mẹ thùng cho mẹ cho thùng hộp ở trái đó hắn đi bộ cái machal ra cái hành nào làm ra cái belly nè tao bảo machal ra hắn hành nào làm đi bà con hay được anh hãm cha bà cả nó mà nằm mẹ bà ở đây hành nào làm đi bà hầu như tiệm hầu à mình thấy là cái gì hay bên này belly hay là đen à cha đập này mà đần đần hỏi cái ai xin hỏi chứ hỏi á yumgi chanam macha do do yam chaninge yam haubane nga kok ta thongba nga ra thongba kan chanam tar cha hawai do ke ba kangou gu ma taw da saune ai ko la sab do mi shin yu do na rom hawai ba hawne
ꯌꯥꯝ ꯁꯥꯎꯕ ꯌꯥꯗꯦ ꯑꯩ ꯂꯦꯝꯃꯦ ꯂꯦꯝꯍꯜꯂꯒꯦꯕ ꯍꯥꯏꯗꯤꯀꯣ ꯃꯌꯥꯝ ꯁꯣꯝꯗ ꯊꯝꯃꯒꯦ ꯂꯦꯝꯍꯟꯕ ꯄꯔꯦꯡꯅꯤ ꯁꯤꯅ ꯚꯤꯗꯤꯑꯣꯁꯦ ꯂꯣꯏꯁꯤꯜꯂꯒꯦ ꯑꯗꯣ ꯃꯊꯪ ꯚꯤꯗꯤꯑꯣꯗ ꯑꯃꯨꯛ ꯊꯦꯡꯅꯔꯁꯦ ꯃꯌꯥꯝ ꯀꯣꯃꯦꯟ ꯇꯧꯕꯗꯤ ꯀꯥꯎꯕꯤꯔꯝꯒꯅꯣ ꯁꯤ ꯂꯦꯝꯕꯁꯦ ꯑꯗꯨꯝ ꯂꯦꯝꯖꯔꯁꯅꯣ ꯃꯌꯥꯝ ꯁꯥꯎꯕꯤꯒꯅꯣ ꯑꯗꯨꯒ ꯊꯦꯡꯛ ꯌꯨ ꯁꯣ ꯃꯆ ꯏꯕꯨꯡ ꯊꯦꯡꯛ ꯌꯨ ꯁꯣ ꯃꯆ ꯑꯗꯨꯒ ꯃꯌꯥꯝ ꯂꯣꯏꯅꯃꯛꯁꯨ ꯊꯦꯡꯛ ꯌꯨ ꯁꯣ ꯃꯆ ꯍꯥꯏꯕꯗꯤ ꯑꯩ ꯀꯩꯁꯨ ꯅꯠꯆꯗꯕ ꯑꯩꯅꯒ ꯑꯗꯨꯝ ꯚꯤꯗꯤꯑꯣꯒ ꯊꯥꯒꯠꯂꯒ ꯃꯌꯥꯝꯅꯒ ꯑꯗꯨꯝ ꯌꯦꯡꯉꯒ ꯀꯣꯃꯦꯟ ꯄꯤꯕꯤꯔꯛꯄ ꯑꯗꯩ ꯃꯆꯟꯗꯧꯅ ꯐꯖꯅ ꯍꯥꯏꯕꯤꯔꯛꯄ ꯁꯤꯒꯤ ꯃꯌꯥꯝꯁꯦꯀꯣ ꯃꯌꯥꯝ ꯁꯤꯃꯗꯤ ꯑꯩꯅ ꯌꯥꯝꯅ ꯒ꯭ꯔꯦꯠꯐꯨꯜ ꯑꯣꯏꯌꯦ ꯀꯃꯥꯏꯅ ꯍꯥꯏꯗꯣꯏꯅꯣ ꯑꯩ ꯈꯪꯗꯦꯕ ꯍꯥꯏꯕꯗꯤ ꯃꯌꯥꯝ ꯍꯥꯏꯕꯗꯤ ꯍꯥꯏꯕꯤꯔꯛꯄ ꯐꯖꯅ ꯍꯥꯏꯕꯤꯕ ꯑꯣꯔ ꯐꯖꯅ ꯉꯥꯡꯕꯤꯔꯛꯄ ꯈꯣꯠꯄꯤꯔꯛꯄꯁꯦ ꯏꯁꯥꯗ ꯊꯣꯛꯑꯁꯨ ꯌꯥꯝꯅ ꯍꯔꯥꯎꯕꯅꯦꯕꯀꯣ ꯑꯗꯨꯒꯤ ꯍꯔꯥꯎꯕ ꯅꯨꯡꯉꯥꯏꯕꯗꯨꯃꯛꯅꯦꯕꯀꯣ ꯏꯁꯥꯗ ꯐꯥꯎꯔꯤꯁꯦ ꯑꯗꯨꯅ ꯃꯌꯥꯝ ꯊꯦꯡꯛ ꯌꯨ ꯁꯣ ꯃꯆ ꯂꯦꯞꯇꯅ ꯑꯗꯨꯝ ꯁꯞꯄꯣꯔꯠ ꯇꯧꯕꯤꯌꯣ ꯑꯁꯤ ꯍꯥꯏꯖꯒꯦ ꯑꯗꯨꯒꯅꯦ ꯃꯌꯥꯝ ꯑꯩꯗꯣ ꯚꯤꯗꯤꯑꯣꯗꯣ ꯑꯃ ꯗꯦꯠ 26 ꯉꯁꯤꯁꯦ ꯑꯩ ꯗꯦꯠ 24ꯗ ꯔꯤꯀꯣꯔꯠ ꯇꯧꯕꯅꯦ ꯍꯌꯦꯡ ꯗꯦꯠ 25ꯗ ꯊꯥꯒꯠꯂꯛꯇꯣꯏꯅꯦ ꯑꯗꯣ ꯗꯦꯠ 26ꯁꯦ ꯃꯌꯥꯝ ꯑꯩ ꯂꯥꯏꯚ ꯇꯧꯔꯛꯄ ꯌꯥꯔꯒꯗꯤ ꯑꯩ ꯂꯥꯏꯚ ꯇꯧꯖꯔꯛꯀꯦ ꯑꯩꯅ ꯍꯥꯏꯈꯤꯕꯗꯣ ꯑꯩ ꯃꯈꯥꯗ ꯗꯦꯁꯀ꯭ꯔꯤꯞꯁꯟ ꯍꯥꯞꯄꯝꯒꯦꯕꯀꯣ ꯃꯌꯥꯝ ꯁꯤ ꯚꯤꯗꯤꯑꯣꯁꯦ ꯌꯦꯡꯗꯕ ꯌꯥꯎ ꯇꯥꯔꯗꯤ ꯌꯦꯡꯕꯤꯌꯣ ꯀꯣꯃꯦꯟ ꯑꯗꯨꯝ ꯇꯧꯁꯟꯕꯤꯔꯝꯃꯣ ꯑꯗꯣ ꯑꯩꯒꯤ ꯆꯦꯂꯦꯟꯖꯇꯣ ꯃꯌꯥꯝ ꯑꯗꯨ ꯆꯦꯂꯦꯟꯖꯇꯣ ꯑꯗꯨꯗꯨꯒꯤ ꯔꯤꯖꯜꯇꯣ ꯑꯩꯗꯣ ꯂꯥꯏꯚ ꯇꯧꯔꯛꯀꯦꯕꯀꯣ ꯂꯥꯏꯚꯁꯦ ꯏꯐ ꯌꯥ ꯇꯥꯔꯗꯤ ꯑꯩ ꯂꯥꯏꯚ ꯇꯧꯔꯛꯀꯦ ꯑꯗꯣ ꯑꯩꯒꯤ ꯌꯥꯅꯕꯗꯤ ꯇꯧꯔꯛꯀꯦꯕꯀꯣ ꯑꯗꯣ ꯃꯌꯥꯝ ꯑꯩ ꯀꯝꯃ꯭ꯌꯨꯅꯤꯇꯤ ꯄꯣꯁꯇꯁꯨ ꯊꯥꯒꯠꯂꯝꯒꯦꯕꯀꯣ ꯑꯩꯅ ꯀꯩꯒꯨꯝꯕ ꯂꯥꯏꯚ ꯇꯧꯔꯛꯇꯣꯏꯕ ꯑꯣꯏꯇꯥꯔꯒꯗꯤ ꯑꯗꯣ ꯑꯩ ꯇꯧꯔꯛꯅꯕꯗꯤ ꯇꯧꯒꯦ ꯂꯥꯏꯚꯇ ꯑꯣꯏꯅ ꯃꯤ ꯑꯍꯨꯝ ꯈꯟꯕꯗꯣ ꯑꯗꯨꯃꯥꯏꯅ ꯈꯟꯅꯤꯡꯉꯦꯕꯀꯣ ꯑꯗꯣ ꯌꯦꯡꯉꯒꯦ ꯃꯌꯥꯝ ꯑꯩ ꯉꯝꯅꯕꯗꯤ ꯑꯗꯨꯝ ꯇꯧꯔꯛꯑꯒꯦ ꯑꯗꯣ ꯑꯩꯅ ꯉꯝꯅꯕ ꯇꯧꯔꯒꯦ ꯍꯥꯏꯗꯤ ꯑꯗꯨꯝ ꯇꯧꯔꯛꯇ꯭ꯔꯣꯕꯅꯦ ꯑꯗꯣ ꯀꯩꯅꯣ ꯇꯧꯔꯁꯦ ꯑꯩ ꯀꯝꯃ꯭ꯌꯨꯅꯤꯇꯤ ꯄꯣꯁꯇ ꯊꯥꯒꯠꯂꯛꯑꯒꯦ ꯍꯌꯦꯡ ꯅꯠꯇ꯭ꯔꯒ ꯗꯦꯠ 26ꯀꯤ ꯑꯌꯨꯛꯀꯨꯝꯕꯗ ꯑꯗ ꯑꯞꯗꯦꯠ ꯄꯤꯔꯛꯑꯒꯦ ꯑꯗꯨꯒ ꯃꯌꯥꯝ ꯂꯥꯏꯚ ꯇꯧꯁꯦ ꯑꯗꯨꯒ ꯋꯥꯔꯤꯁꯨ ꯉꯥꯏꯍꯥꯛ ꯁꯥꯟꯅꯔꯁꯦꯕꯀꯣ ꯑꯗꯨ ꯃꯌꯥꯝ ꯂꯥꯛꯄꯤꯔꯣ ꯑꯗꯨꯒ ꯃꯌꯥꯝ ꯚꯤꯗꯤꯑꯣꯁꯦ ꯂꯣꯏꯁꯜꯂꯒꯦ